ꯊꯝꯕꯥꯜꯁꯨ ꯑꯗꯨꯝꯅ ꯆꯩꯈꯩ ꯆꯩꯔꯝꯂꯒ ꯑꯗꯨꯃꯛ ꯇꯨꯝꯊꯈ꯭ꯔꯤ꯫ ꯑꯗꯨꯕꯨ ꯇꯨꯝꯊꯈꯤꯕꯗ ꯉꯥꯏꯔꯤ, ꯃꯈꯣꯏꯒꯤ ꯍꯨꯏꯅꯥꯎ ꯃꯆꯥ ꯕꯨꯕꯨ ꯑꯗꯨ ꯏꯃꯨꯡ ꯑꯗꯨꯗ ꯀꯞꯄ ꯍꯧꯔꯛꯏ꯫ ꯃꯃꯤꯠ ꯑꯗꯨꯗ ꯂꯥꯏ ꯎꯒꯜꯂꯤ ꯍꯥꯏꯕꯗꯨ ꯍꯨꯏꯅꯥꯎꯗꯤ ꯕꯨꯕꯨ ꯑꯗꯨ ꯇꯦꯡꯊꯥꯅ ꯑꯣꯏꯅ ꯏꯃꯨꯡ ꯑꯗꯨꯗ ꯀꯞꯈꯩ ꯀꯞꯂꯒ ꯊꯣꯡꯖꯤꯜ ꯑꯗꯨꯗ ꯑꯃꯨꯛ ꯑꯣꯟꯁꯤꯟꯗꯨꯅ ꯀꯟꯅ ꯀꯟꯅ ꯈꯣꯡꯏ꯫ ꯕꯨꯕꯨꯅ ꯑꯗꯨꯝꯅ ꯈꯣꯡꯉꯛꯄꯗꯒꯤ ꯇꯨꯝꯂꯝꯕ ꯃꯆꯤꯜ ꯃꯅꯥꯎ ꯑꯅꯤ ꯑꯗꯨ ꯍꯧꯒꯠꯂꯛꯂꯤ꯫ ꯍꯨꯏꯅꯥꯎ ꯃꯆꯥ ꯑꯗꯨ ꯈꯣꯡꯒꯅꯨ ꯍꯥꯏꯕꯒꯤ ꯃꯇꯥꯒꯨꯝ ꯊꯦꯝꯖꯤꯜꯂꯤ꯫ ꯍꯨꯏꯅꯥꯎ ꯃꯆꯥ ꯕꯨꯕꯨ ꯑꯗꯨꯗꯤ ꯐꯅ ꯊꯦꯝꯂꯕꯁꯨ ꯈꯣꯡꯕ ꯑꯗꯨ ꯇꯣꯛꯇꯦ꯫ ꯊꯣꯡꯖꯤꯜ ꯑꯗꯨꯗ ꯑꯣꯟꯁꯤꯟꯗꯨꯅ ꯑꯗꯨꯃꯛ ꯈꯣꯡꯏ꯫ ꯊꯔꯣꯅ, "ꯏꯆꯦ, ꯊꯣꯡꯁꯤ ꯑꯃꯨꯛꯇꯪ ꯍꯥꯡꯗꯣꯛꯇꯨꯅ ꯌꯦꯡꯁꯤꯕ, ꯃꯄꯥꯜꯗ ꯀꯔꯤ ꯂꯩꯒꯦ ꯍꯥꯏꯕꯗꯨ ꯑꯩ ꯌꯥꯝꯅ ꯈꯪꯅꯤꯡꯏ꯫ ꯕꯨꯕꯨꯅ ꯉꯁꯥꯏꯗꯒꯤ ꯅꯠꯇ꯭ꯔꯣ ꯈꯣꯡꯂꯤꯕꯁꯤ? ꯃꯔꯝ ꯑꯃꯗꯤ ꯂꯩꯔꯝꯒꯗꯕ ꯃꯥꯜꯂꯤ꯫" ꯊꯝꯕꯥꯜꯅ, "ꯃꯝꯁꯤꯜꯂꯛꯂꯕ, ꯊꯦꯡꯖꯤꯜꯂꯛꯂꯕ ꯃꯇꯝ ꯑꯣꯏꯔꯕꯗꯤ ꯀꯩꯅꯣꯝꯃ ꯅꯠꯇ꯭ꯔꯒꯗꯤ ꯀꯩꯅꯣꯝꯃ ꯑꯗꯨꯃꯛ ꯇꯧꯔꯒꯗꯕꯅꯤ ꯌꯨꯝ ꯑꯁꯤꯗ꯫ ꯈꯪꯗ꯭ꯔꯦꯗ ꯀꯩꯅꯣ ꯇꯧꯒꯗꯕꯁꯤ꯫ ꯌꯨꯝꯅꯤ ꯈꯟꯅ ꯂꯩꯔꯤꯕꯅꯤ ꯑꯩꯈꯣꯏꯁꯤ, ꯃꯁꯤꯗ ꯇꯥꯡꯖꯐꯝ ꯂꯧꯔꯤꯕꯅꯤ꯫ ꯑꯗꯨꯕꯨ ꯊꯣꯛꯂꯤꯕ ꯊꯧꯗꯣꯛꯁꯤꯡ ꯑꯁꯤꯅ ꯀꯔꯤꯅꯣ ꯑꯩ ꯒ꯭ꯌꯥꯟ ꯇꯥꯗ꯭ꯔꯤ꯫" ꯊꯔꯣꯅ, "ꯈꯟꯅ ꯅꯩꯅꯗꯨꯅ ꯂꯩꯕ ꯌꯥꯕ ꯃꯇꯝ ꯅꯠꯇ꯭ꯔꯤꯁꯤ꯫ ꯑꯃꯨꯛꯇꯪꯗꯤ ꯊꯣꯡ ꯑꯁꯤ ꯍꯥꯡꯗꯨꯅ ꯌꯦꯡꯁꯦꯕ, ꯃꯤ ꯑꯣꯏꯔꯦ ꯂꯥꯏ ꯑꯣꯏꯔꯦ꯫ ꯅꯠꯇ꯭ꯔꯕꯗꯤ ꯕꯨꯕꯨꯁꯤ ꯅꯣꯡꯉꯥꯟꯕ ꯐꯥꯎꯕ ꯑꯗꯨꯃꯛ ꯈꯣꯡꯗꯨꯅ ꯂꯩꯔꯅꯤꯌꯦ꯫" ꯊꯝꯕꯥꯜ ꯃꯅꯥꯎꯅꯨꯄꯤꯒꯤ ꯋꯥ ꯑꯗꯨꯗ ꯌꯦꯠꯂꯨꯕ ꯉꯝꯗ꯭ꯔꯤ꯫ ꯑꯀꯤ ꯑꯈꯪ ꯃꯌꯥꯝꯒꯤ ꯃꯔꯛ ꯑꯗꯨꯗ ꯊꯣꯡ ꯑꯗꯨ ꯍꯥꯡꯅꯤꯡꯗ꯭ꯔꯕꯅꯤ꯫ ꯑꯗꯨꯕꯨ ꯊꯦꯝꯕ ꯌꯥꯗ꯭ꯔꯕ ꯕꯨꯕꯨꯒꯤ ꯈꯜꯂꯒ ꯊꯝꯕꯥꯜ ꯑꯗꯨ ꯊꯣꯡ ꯍꯥꯡꯗꯣꯛꯏ꯫ ꯊꯣꯡ ꯍꯦꯛ ꯍꯥꯡꯗꯣꯛꯄꯒ ꯕꯨꯕꯨ ꯑꯗꯨ ꯃꯄꯥꯟꯂꯣꯝꯗ ꯃꯍꯥꯛꯅ ꯍꯥꯟꯅ ꯃꯥꯡ ꯊꯥꯗꯨꯅ ꯆꯦꯟꯊꯣꯛꯈ꯭ꯔꯤ꯫ ꯑꯗꯨꯒ ꯂꯥꯛ ꯂꯥꯛꯇꯨꯅ ꯈꯣꯡꯏ꯫ ꯍꯨꯏꯅꯥꯎ ꯃꯆꯥꯒꯤ ꯍꯧꯅꯕꯤ ꯑꯗꯨ ꯃꯤꯀꯤ ꯂꯥꯏꯀꯤꯗꯕꯤ꯫ ꯕꯨꯕꯨꯅ ꯃꯃꯥꯏ ꯑꯗꯨ ꯄꯣꯂꯥꯡꯈꯣꯛ ꯂꯩꯔꯤꯕ ꯑꯗꯣꯝꯗ ꯑꯣꯟꯁꯤꯟꯗꯨꯅ ꯂꯦꯞꯄ ꯂꯩꯇꯅ ꯈꯣꯡꯂꯤ꯫ ꯊꯝꯕꯥꯜꯅ, "ꯕꯨꯕꯨ, ꯀꯥꯏꯗꯅꯣ ꯅꯪꯅ ꯆꯠꯂꯤꯕꯗꯣ? ꯂꯥꯛꯑꯣ, ꯑꯁꯤꯗ ꯂꯥꯛꯑꯣ꯫" ꯊꯔꯣꯅ, "ꯏꯆꯦ, ꯕꯨꯕꯨꯅ ꯄꯣꯂꯥꯡꯈꯣꯛ ꯑꯁꯤꯗ ꯑꯣꯟꯁꯤꯟꯗꯨꯅ ꯈꯣꯡꯂꯤꯕꯁꯤ ꯀꯔꯤ ꯂꯩꯔꯕ ꯖꯥꯠꯅꯣ ꯄꯣꯂꯥꯡꯈꯣꯛ ꯃꯈꯣꯡꯁꯤꯗ?" ꯊꯝꯕꯥꯜꯅ, "ꯑꯩꯁꯨ ꯈꯪꯗꯦ ꯑꯗꯨꯗꯤ꯫ ꯃꯈꯣꯏꯗꯤ ꯃꯃꯤꯠꯇ ꯖꯥꯠ ꯖꯥꯠ ꯎꯏ ꯍꯥꯏꯕꯅꯤ꯫ ꯑꯗꯨꯅ ꯂꯥꯏ ꯇꯤꯟ ꯁꯣꯏꯗꯅ ꯑꯣꯏꯔꯝꯕꯁꯨ ꯌꯥꯏ꯫" ꯊꯔꯣꯅ, "ꯏꯆꯦ, ꯌꯦꯡꯉꯣ, ꯄꯣꯂꯥꯡꯈꯣꯛꯀꯤ ꯋꯥ ꯐꯩꯔꯤꯕ ꯃꯌꯥꯏ ꯆꯞ ꯆꯥꯅ ꯅꯨꯄꯤ ꯃꯆꯥ ꯑꯃ ꯂꯦꯞꯄꯒ ꯂꯩꯕꯒꯨꯝ ꯇꯧꯔꯤꯕ ꯑꯁꯤ ꯏꯆꯦ ꯎꯕ꯭ꯔꯥ?" ꯊꯝꯕꯥꯜ ꯃꯈꯨꯠꯇ ꯄꯥꯏꯔꯤꯕ ꯂꯦꯇꯔꯟ ꯊꯥꯎꯃꯩ ꯑꯗꯨ ꯊꯥꯟꯗꯨꯅ ꯌꯦꯡꯏ꯫ ꯐꯅꯗꯤ ꯂꯥꯞꯅꯔꯤꯕꯅꯤ ꯄꯣꯂꯥꯡꯈꯣꯛ ꯑꯗꯨꯒꯗꯤ꯫ ꯃꯌꯦꯛ ꯁꯦꯡꯅ ꯎꯕ ꯅꯠꯇꯦ, ꯍꯥꯏꯐꯦꯠ ꯍꯥꯏꯐꯦꯠꯅꯤ ꯎꯔꯤꯕ ꯑꯗꯨ꯫ ꯕꯨꯕꯨ ꯑꯗꯨ ꯍꯦꯟꯅ ꯍꯦꯟꯅ ꯑꯣꯟꯁꯤꯟꯗꯨꯅ ꯄꯣꯂꯥꯡꯈꯣꯛ ꯑꯗꯨꯗ ꯈꯣꯡꯕ ꯍꯦꯟꯒꯠꯂꯛꯏ꯫ ꯑꯅꯤ ꯑꯗꯨ ꯗꯥꯔꯤ ꯑꯗꯨꯗꯒꯤ ꯀꯨꯝꯊꯒꯦ ꯇꯧꯕꯒ ꯅꯣꯡ ꯃꯃꯤꯠ ꯑꯗꯨ ꯈꯪꯈꯥ ꯈꯥꯛꯂꯛꯏ꯫ ꯅꯣꯡꯊꯥꯡ ꯀꯨꯞꯂꯛꯂꯤ꯫ ꯑꯍꯤꯡ ꯑꯁꯤꯗ ꯅꯣꯡ ꯈꯥꯛꯄꯒꯤ ꯃꯉꯥꯜꯗꯨꯗ ꯄꯣꯂꯥꯡꯈꯣꯡ ꯃꯈꯥ ꯑꯗꯨꯗ ꯂꯦꯞꯂꯤꯕꯤ ꯅꯨꯄꯤ ꯃꯆꯥꯗꯨꯒꯤ ꯁꯛꯇꯝ ꯑꯗꯨ ꯃꯌꯦꯛ ꯁꯦꯡꯅ ꯎꯔꯤ꯫ ꯅꯨꯄꯤ ꯃꯆꯥ ꯑꯗꯨ ꯃꯍꯥꯛꯀꯤ ꯃꯉꯛꯁꯝ ꯑꯗꯨꯗ ꯊꯧꯔꯤ ꯀꯣꯡꯒꯣꯏ ꯑꯃꯁꯨ ꯀꯤꯁꯤꯜꯂꯒ ꯃꯔꯩ ꯑꯗꯨ ꯈꯨꯗꯨꯞꯃꯨꯛ ꯁꯥꯡꯅ ꯇꯤꯡꯊꯣꯛꯂꯒ ꯃꯁꯥ ꯑꯗꯨ ꯈꯨꯔꯨꯡꯗꯧꯅ ꯎꯔꯨ ꯎꯔꯨ ꯎꯪꯂꯤꯕ ꯑꯗꯨ ꯄꯣꯂꯥꯡꯈꯣꯛꯀꯤ ꯋꯥ ꯑꯗꯨꯗ ꯊꯧꯔꯤ ꯑꯗꯨ ꯌꯥꯟꯊꯔꯒ ꯅꯨꯡꯁꯤꯠꯅ ꯁꯤꯠꯄꯒ ꯅꯨꯄꯤ ꯃꯆꯥ ꯑꯗꯨ ꯎꯔꯨ ꯎꯔꯨ ꯎꯪꯉꯤ꯫ ꯅꯣꯡ ꯈꯥꯛꯂꯛꯄ ꯈꯨꯗꯤꯡ ꯇꯧꯔꯤꯕ ꯐꯤꯕꯝꯁꯤꯡ ꯑꯗꯨ ꯃꯌꯦꯛ ꯁꯦꯡꯅ ꯎꯔꯤ꯫ ꯊꯔꯣ ꯑꯃꯗꯤ ꯊꯝꯕꯥꯜ ꯑꯗꯨ ꯃꯌꯥ ꯀꯨꯝꯂꯤ꯫ ꯅꯨꯄꯤ ꯃꯆꯥꯗꯨ ꯎꯕꯗ ꯈꯣꯡ ꯊꯥꯡꯕ ꯊꯣꯛꯈꯤꯗ꯭ꯔꯤ꯫ ꯕꯨꯕꯨꯅ ꯅꯨꯄꯤ ꯃꯆꯥꯗꯨꯗ ꯑꯔꯦꯞ ꯑꯈꯝ ꯂꯩꯇꯅ ꯈꯔ ꯂꯥꯞꯇꯛ ꯃꯃꯩ ꯑꯗꯨ ꯐꯦꯠ ꯐꯦꯠ ꯍꯥꯏꯗꯨꯅ ꯂꯦꯞꯇꯅ ꯈꯣꯡꯏ꯫ ꯑꯗꯨꯕꯨ ꯑꯉꯥꯡ ꯅꯨꯄꯤ ꯃꯆꯥꯗꯨꯗꯤ ꯀꯔꯤꯁꯨ ꯅꯥꯆꯨꯡꯕ ꯂꯩꯇꯦ꯫ ꯄꯣꯂꯥꯡꯈꯣꯛ ꯑꯗꯨꯗ ꯌꯥꯟꯊꯔꯒ ꯎꯔꯨ ꯎꯔꯨ ꯎꯪꯉꯤ꯫ ꯐꯤꯕꯝꯗꯨꯗ ꯊꯔꯣ ꯑꯗꯨ ꯃꯁꯥꯗ ꯑꯀꯤꯕ ꯐꯅ ꯐꯥꯎꯔꯕꯁꯨ ꯕꯨꯕꯨ ꯑꯗꯨ ꯆꯦꯟꯁꯤꯟꯗꯨꯅ ꯂꯧꯔꯨꯔꯒꯦ ꯆꯞ ꯆꯥꯅ ꯈꯜꯂꯤ꯫ ꯊꯔꯣꯅ, "ꯏꯆꯦ, ꯕꯨꯕꯨꯁꯦ ꯀꯃꯥꯏꯅ ꯉꯥꯡꯅꯒꯅꯤ? ꯀꯃꯥꯏꯅ ꯀꯧꯊꯣꯛꯀꯅꯤ? ꯅꯨꯄꯤ ꯃꯆꯥ ꯑꯁꯤꯗ ꯑꯗꯨꯃꯛ ꯂꯦꯞꯇꯅ ꯑꯣꯟꯁꯤꯟꯗꯨꯅ ꯈꯣꯡꯗꯨꯅ ꯂꯩꯔꯕꯗꯤ ꯈꯨꯗꯣꯡꯊꯤꯕ ꯅꯪꯂꯣꯏꯗ꯭ꯔꯥ ꯏꯆꯦ?" ꯊꯝꯕꯥꯜꯅ, "ꯅꯨꯄꯤ ꯃꯆꯥ ꯑꯁꯤꯅ ꯀꯩꯗꯧꯔꯛꯀꯗꯕꯅꯣ ꯑꯩꯈꯣꯏ ꯈꯪꯕ ꯉꯝꯗꯦ" ꯍꯥꯏꯕꯒ ꯇꯧꯕꯒ ꯅꯪꯍꯧꯗꯦ꯫ ꯊꯔꯣ ꯑꯗꯨ ꯕꯨꯕꯨꯒꯤ ꯃꯅꯥꯛ ꯇꯝꯅ ꯆꯦꯟꯁꯤꯟꯈ꯭ꯔꯦ꯫ ꯃꯥꯕꯨ ꯄꯝꯈꯠꯂꯒ ꯌꯨꯝꯗ ꯄꯨꯁꯤꯜꯂꯒꯦ꯫ ꯑꯗꯨꯝ ꯈꯣꯡꯗꯨꯅ ꯂꯩꯕ ꯌꯥꯔꯔꯣꯏ꯫ ꯑꯁꯤ ꯍꯥꯏꯕꯒꯤ ꯃꯇꯥꯒꯨꯝ ꯃꯥꯅ ꯂꯨꯅ ꯇꯧꯖꯕ ꯕꯨꯕꯨ ꯑꯁꯤ ꯈꯨꯗꯣꯡꯊꯤꯕ ꯇꯥꯔꯕꯗꯤ ꯃꯍꯥꯛ ꯌꯦꯡꯗꯨꯅ ꯂꯩꯕ ꯑꯗꯨ ꯉꯝꯂꯣꯏ ꯑꯁꯤꯅꯤ꯫ ꯊꯝꯕꯥꯜꯅ, "ꯉꯥꯎꯔꯕ ꯊꯔꯣ, ꯅꯪꯅ ꯄꯣꯂꯥꯡꯈꯣꯡ ꯃꯈꯣꯡ ꯑꯗꯨꯗ ꯆꯦꯟꯁꯤꯜꯂꯤꯕ ꯑꯗꯨ ꯉꯥꯏꯈꯣꯏꯃꯤ ꯅꯪꯕꯨ!" ꯊꯝꯕꯥꯜ ꯃꯅꯥꯎꯅꯨꯄꯤ ꯊꯔꯣꯒꯤ ꯃꯇꯧꯗꯨꯗ ꯌꯥꯝꯅ ꯄꯥꯈꯠꯂꯝꯃꯤ꯫ ꯃꯍꯥꯛꯁꯨ ꯑꯐꯤꯡ ꯑꯐꯥꯏ ꯑꯣꯏ ꯆꯦꯟꯁꯤꯜꯂꯛꯏ ꯃꯅꯥꯎꯅꯨꯄꯤ ꯇꯝꯅ꯫ ꯊꯔꯣ ꯕꯨꯕꯨ ꯑꯗꯨ ꯄꯥꯡꯈꯠꯄꯗ ꯉꯥꯏꯔꯤ꯫ ꯄꯣꯂꯥꯡꯈꯣꯛ ꯑꯗꯨꯗ ꯊꯧꯔꯤ ꯌꯥꯟꯗꯨꯅ ꯂꯩꯔꯝꯕꯤ ꯅꯨꯄꯤ ꯃꯆꯥ ꯑꯗꯨ ꯎꯔꯨ ꯎꯔꯨ ꯎꯪꯗꯨꯅ ꯁꯥꯟꯅꯔꯝꯕ ꯑꯗꯨ ꯇꯣꯛꯈ꯭ꯔꯤ꯫ ꯃꯉꯛꯁꯝ ꯑꯗꯨꯗ ꯊꯨꯔꯝꯕ ꯊꯧꯔꯤ ꯑꯗꯨ ꯄꯠ ꯂꯥꯎꯅ ꯊꯥꯗꯠꯂꯤ꯫ ꯑꯗꯨꯒ ꯂꯩꯕꯥꯛ ꯃꯈꯥ ꯑꯗꯨꯗ ꯐꯜ ꯂꯥꯎꯅ ꯆꯣꯡꯊꯈ꯭ꯔꯤ꯫ ꯊꯔꯣ ꯑꯃꯗꯤ ꯊꯝꯕꯥꯜ ꯑꯗꯨ ꯅꯨꯄꯤ ꯃꯆꯥꯗꯨꯒꯤ ꯃꯇꯧ ꯑꯗꯨꯗ ꯃꯌꯥ ꯀꯥꯗꯨꯅ ꯌꯦꯡꯗꯨꯅ ꯂꯩ꯫ ꯊꯝꯕꯥꯜ ꯑꯗꯨ ꯂꯦꯞꯂꯝꯕꯗꯒꯤ ꯑꯃꯨꯛ ꯃꯈꯨꯠꯇ ꯄꯥꯏꯔꯤꯕ ꯂꯦꯇꯔꯟ ꯊꯥꯎꯃꯩ ꯑꯗꯨ ꯃꯅꯥꯎꯅꯨꯄꯤ ꯇꯝꯅ ꯆꯦꯟꯁꯤꯜꯂꯛꯄꯒ ꯂꯦꯇꯔꯟ ꯃꯅꯨꯡ ꯑꯗꯨꯗ ꯌꯥꯎꯔꯤꯕ ꯀꯦꯔꯣꯁꯤꯟ ꯑꯗꯨ ꯂꯣꯏꯊꯣꯛꯈꯤꯕꯒ ꯃꯄꯥ ꯆꯞ ꯆꯥꯅꯈ꯭ꯔꯤ꯫ ꯃꯩ ꯑꯗꯨ ꯃꯨꯠꯈ꯭ꯔꯤ꯫ ꯑꯀꯣꯏꯕ ꯑꯗꯨ ꯄꯨꯡꯃꯝ ꯃꯝꯃꯤ꯫ ꯕꯨꯕꯨ ꯑꯗꯨꯁꯨ ꯈꯣꯡꯕ ꯂꯦꯞꯇꯦ꯫ ꯊꯔꯣꯅ ꯐꯅ ꯄꯝꯗꯨꯅꯁꯨ ꯑꯃꯔꯣꯝꯗ ꯊꯔꯣ ꯑꯗꯨ ꯃꯛꯂꯥꯛ ꯅꯤꯛꯄꯗ ꯂꯣꯏꯔꯕꯅꯤ꯫ ꯂꯦꯞꯈꯤꯕ ꯈꯣꯡꯐꯝ ꯑꯃꯗꯒꯤ ꯍꯦꯟꯗꯣꯛꯆꯕ ꯉꯝꯖꯗꯦ꯫ ꯊꯝꯕꯥꯜꯅ, "ꯊꯔꯣ, ꯆꯦꯜꯂꯛꯂꯣ, ꯆꯦꯜꯂꯛꯂꯣ, ꯏꯃꯨꯡ ꯇꯝꯅ꯫ ꯑꯗꯨꯗ ꯀꯨꯏꯅ ꯂꯦꯞꯇꯨꯅ ꯂꯩꯔꯒꯅꯨ꯫ ꯊꯔꯣ, ꯁꯦ ꯊꯔꯣ, ꯏꯃꯨꯡꯗ ꯆꯪꯂꯁꯤ꯫" ꯊꯔꯣ ꯊꯥꯒꯠꯄꯒ ꯀꯔꯤꯒ ꯇꯨꯃꯤꯟꯅ ꯎꯪꯗꯨꯅ ꯂꯩ꯫ ꯃꯁꯥ ꯑꯗꯨ ꯅꯤꯛꯄꯗ ꯂꯣꯏꯔꯤ꯫ ꯅꯣꯡ ꯃꯃꯤꯠ ꯈꯥꯛꯂꯛꯄꯒꯤ ꯃꯉꯥꯜꯗꯨꯅ ꯑꯃꯝꯕ ꯑꯗꯨ ꯀꯦꯀꯨ ꯂꯣꯠꯄꯤ ꯁꯥꯟꯅꯕꯒꯨꯝ ꯊꯣꯛꯂꯤ꯫ ꯃꯈꯣꯏ ꯃꯁꯦꯟ ꯑꯗꯨ ꯃꯌꯦꯛ ꯁꯦꯡꯅ ꯎꯍꯟꯗ꯭ꯔꯤ꯫ ꯅꯣꯡ ꯈꯥꯛꯂꯛꯄꯒꯤ ꯃꯄꯥ ꯆꯥꯅ ꯃꯆꯤꯟ ꯃꯅꯥꯎ ꯑꯅꯤ ꯑꯗꯨ ꯃꯈꯣꯏꯒꯤ ꯃꯃꯤꯠꯇ ꯅꯨꯄꯤ ꯃꯆꯥ ꯑꯗꯨꯒꯤ ꯃꯥꯏꯊꯣꯡ ꯑꯗꯨ ꯍꯥꯏꯐꯦꯠ ꯍꯥꯏꯐꯦꯠ ꯎꯕꯒꯨꯝ ꯇꯧꯔꯤ꯫ ꯅꯨꯄꯤ ꯃꯆꯥ ꯑꯗꯨ ꯆꯞ ꯂꯦꯞꯇꯨꯅ ꯊꯔꯣꯗ ꯃꯃꯤꯠ ꯑꯅꯤ ꯑꯗꯨ ꯁꯥꯡꯗꯣꯛꯇꯨꯅ ꯃꯨꯟꯅ ꯌꯦꯡꯉꯛꯏ꯫ ꯊꯝꯕꯥꯜꯅ ꯊꯔꯣ ꯑꯗꯨ ꯈꯨꯗꯥꯡ ꯄꯥꯏꯅ ꯆꯤꯡꯁꯤꯟꯒꯦ ꯇꯧꯔꯛꯄꯗ, ꯃꯇꯝ ꯑꯁꯤꯗ ꯆꯨꯝꯅ ꯂꯦꯞꯂꯝꯕꯤ ꯅꯨꯄꯤ ꯃꯆꯥ ꯑꯗꯨꯅ ꯑꯁꯨꯝꯅ ꯍꯥꯏꯔꯛꯏ, "ꯉꯥꯏꯈꯣ, ꯅꯈꯣꯏ ꯏꯃꯨꯡꯗ ꯆꯪꯕ ꯌꯥꯔꯣꯏ꯫ ꯑꯩꯒ ꯁꯥꯟꯅꯈꯤꯁꯤ꯫ ꯑꯩꯗꯤ, ꯑꯩꯗꯤ ꯑꯩꯅꯤ꯫ ꯑꯩꯁꯤ ꯅꯈꯣꯏꯒ ꯄꯨꯅꯤꯡꯉꯤ꯫ ꯂꯥꯛꯎ, ꯊꯧꯔꯤ ꯆꯣꯡꯕꯤ ꯁꯥꯟꯅꯁꯤ꯫ ꯌꯦꯡꯉꯨ, ꯑꯩꯒꯤ ꯈꯨꯠꯇ ꯄꯥꯏꯔꯤꯕ ꯊꯧꯔꯤ ꯑꯁꯤꯅ ꯆꯣꯡꯂꯁꯤ ꯂꯥꯛꯎ꯫" ꯑꯗꯨꯝꯅ ꯍꯥꯏꯔꯛꯄ ꯑꯗꯨꯗ ꯊꯝꯕꯥꯜꯒꯤ ꯃꯁꯥ ꯑꯗꯨ ꯁꯥꯕꯨꯡ ꯁꯥꯕꯨꯡ ꯂꯥꯎꯕ ꯍꯧꯔꯛꯏ꯫ ꯅꯨꯄꯤ ꯃꯆꯥꯗꯨꯅ ꯍꯥꯏꯕ ꯋꯥ ꯇꯥꯗꯨꯅ ꯂꯩꯔꯕꯗꯤ ꯍꯦꯟꯅ ꯈꯨꯗꯣꯡꯊꯤꯕ ꯇꯥꯔꯒꯅꯤ꯫ ꯑꯁꯤ ꯈꯟꯗꯨꯅ ꯊꯝꯕꯥꯜꯅ ꯊꯔꯣꯒꯤ ꯈꯨꯗꯥꯡ ꯑꯗꯨ ꯇꯥꯞ ꯂꯥꯎꯅ ꯄꯥꯏ, ꯌꯨꯝ ꯇꯝꯅ ꯆꯤꯡꯁꯤꯟꯈ꯭ꯔꯦ꯫ ꯑꯗꯨꯒ ꯊꯣꯡ ꯑꯗꯨ ꯆꯦꯠꯅ ꯂꯣꯟꯁꯤꯜꯂꯤ꯫ ꯏꯃꯨꯡꯒꯤ ꯑꯃꯝꯕ ꯃꯔꯛ ꯑꯗꯨꯗ ꯍꯨꯏꯅꯥꯎ ꯃꯆꯥꯗꯨ ꯀꯣꯟꯗꯨꯅ ꯃꯩ ꯆꯨꯈꯠꯀꯅꯤ ꯀꯥꯎꯕ ꯃꯈꯩ ꯇꯨꯃꯤꯟꯅ ꯇꯥꯁꯤꯟꯗꯨꯅ ꯐꯝꯃꯤ꯫ ꯅꯨꯄꯤ ꯃꯆꯥ ꯑꯗꯨꯅ ꯃꯈꯣꯏꯅ ꯆꯦꯟꯁꯤꯟꯈꯤꯕꯗꯒꯤ ꯄꯣꯂꯥꯡꯈꯣꯛ ꯃꯈꯣꯡ ꯑꯗꯨꯗ ꯂꯦꯞꯂꯒ ꯌꯨꯝꯂꯣꯝꯗ ꯑꯣꯟꯁꯤꯜꯂꯒ ꯂꯥꯎꯕ ꯈꯣꯡꯕ ꯍꯧꯔꯛꯏ꯫ "ꯑꯩꯅ ꯍꯥꯏꯕ ꯌꯥꯗ꯭ꯔꯕꯅꯤꯅ ꯐꯩ, ꯈꯪꯉꯤꯕ ꯑꯩꯅ ꯀꯩꯗꯧꯔꯛꯄ ꯍꯥꯏꯕꯗꯨ꯫ ꯁꯥꯟꯅꯁꯤ ꯍꯥꯏꯕꯗꯤ ꯌꯥꯗ꯭ꯔꯕꯅꯤꯅ ꯉꯁꯤꯒꯤꯗꯤ ꯊꯥꯕꯤꯔꯒꯦ, ꯑꯗꯨꯕꯨ ꯍꯌꯦꯡꯗꯒꯤ ꯈꯪꯅꯤ꯫ ꯅꯉꯛꯁꯝꯁꯤꯡ ꯑꯗꯨ ꯊꯧꯔꯤ ꯑꯣꯏꯅ ꯊꯨꯔꯒꯦ, ꯑꯗꯨꯒ ꯊꯧꯔꯤ ꯆꯣꯡꯕꯤ ꯁꯥꯟꯅꯒꯦ꯫" ꯊꯔꯣ ꯑꯃꯗꯤ ꯊꯝꯕꯥꯜ ꯑꯗꯨ ꯅꯨꯄꯤ ꯃꯆꯥ ꯑꯗꯨꯅ ꯁꯥꯎꯔꯒ ꯂꯥꯎꯔꯛꯂꯤꯕ ꯋꯥꯍꯩꯁꯤꯡ ꯑꯗꯨ ꯃꯌꯦꯛ ꯁꯦꯡꯅ ꯇꯥꯔꯝꯃꯤ꯫ ꯅꯨꯄꯤ ꯃꯆꯥ ꯑꯁꯤꯅ ꯍꯥꯏꯔꯤꯕꯁꯤꯡ ꯑꯁꯤꯅ ꯊꯕꯛ ꯑꯣꯏꯅ ꯇꯧꯔꯛꯂꯒꯅ ꯀꯝꯗꯧꯕ ꯈꯜꯂꯤ ꯊꯝꯕꯥꯜ ꯑꯗꯨ꯫ ꯅꯣꯡ ꯈꯥꯛꯄ ꯂꯥꯎꯕ ꯍꯧꯔꯛꯄꯗꯒꯤ ꯉꯁꯥꯏꯋꯥꯏ ꯆꯨꯔꯝꯗꯕ ꯅꯣꯡ ꯑꯗꯨ ꯍꯧꯖꯤꯛꯇꯤ ꯂꯦꯞꯄ ꯂꯩꯇ ꯆꯨꯊꯔꯛꯂꯤ꯫ ꯅꯨꯄꯤ ꯃꯆꯥ ꯑꯗꯨꯒꯤ ꯇꯦꯡꯊꯥꯈꯣꯜ ꯑꯗꯨ ꯅꯣꯡ ꯃꯈꯣꯜ ꯃꯔꯛ ꯑꯗꯨꯗ ꯑꯃꯗꯤ ꯖꯤꯡꯒꯒꯤ ꯃꯈꯣꯜ ꯑꯗꯨꯅ ꯇꯥꯕ ꯐꯪꯈꯤꯗ꯭ꯔꯤ꯫ ꯃꯆꯤꯜ ꯃꯅꯥꯎ ꯑꯅꯤ ꯑꯗꯨ ꯇꯞꯅ ꯃꯩꯈꯦꯠ ꯆꯨꯈꯠꯂꯤ ꯀꯦꯟꯗꯜ ꯃꯆꯥ ꯑꯃꯗ, ꯑꯗꯨꯒ ꯂꯦꯇꯔꯟ ꯑꯗꯨ ꯊꯥꯎ ꯍꯥꯟꯁꯤꯟꯈ꯭ꯔꯦ꯫ ꯂꯦꯇꯔꯟꯒꯤ ꯗꯣꯁꯤ ꯑꯗꯨꯁꯨ ꯃꯩ ꯆꯨꯈꯠꯂꯤ꯫ ꯐꯃꯥꯡꯗꯨꯗ ꯃꯐꯝ ꯆꯥꯅ ꯊꯥꯟꯈ꯭ꯔꯦ꯫ ꯉꯁꯥꯏꯋꯥꯏ ꯈꯣꯡꯂꯝꯕ ꯕꯨꯕꯨ ꯑꯗꯨ ꯍꯧꯖꯤꯛꯇꯤ ꯈꯣꯡꯈꯤꯗ꯭ꯔꯤ, ꯇꯨꯃꯤꯟꯅ ꯂꯩꯈ꯭ꯔꯦ꯫ ꯃꯥꯒꯤ ꯇꯨꯝꯐꯝ ꯑꯗꯨꯗ ꯆꯪꯗꯨꯅ ꯇꯨꯝꯈ꯭ꯔꯦ꯫ ꯃꯈꯣꯏ ꯃꯆꯤꯜ ꯃꯅꯥꯎ ꯑꯅꯤ ꯑꯗꯨ ꯇꯨꯝꯕ ꯑꯃꯨꯛ ꯆꯪꯉꯛꯏ ꯐꯃꯨꯡ ꯑꯗꯨꯗ꯫ ꯅꯣꯡ ꯇꯥꯕꯒꯤ ꯃꯈꯣꯜꯗꯨꯅ ꯁꯨꯝꯈꯤꯕꯅ ꯊꯔꯣꯗꯤ ꯃꯁꯥꯗꯨ ꯑꯀꯤꯕ ꯑꯃꯒ ꯂꯣꯏꯅꯗꯨꯅ ꯑꯗꯨꯃꯛ ꯇꯨꯝꯊꯈ꯭ꯔꯦ꯫ ꯊꯝꯕꯥꯜꯗꯤ ꯋꯥꯈꯜꯅ ꯀꯥꯍꯠꯈꯤꯕꯅ ꯇꯨꯃꯤꯟꯅ ꯐꯝꯗꯨꯅ ꯂꯩ ꯐꯃꯨꯡ ꯑꯗꯨꯗ꯫ ꯅꯣꯡ ꯃꯔꯛ ꯑꯗꯨꯗ ꯃꯈꯣꯜ ꯑꯃꯠꯇ ꯇꯥꯕ ꯌꯥꯗꯦ꯫ ꯃꯁꯥꯗꯨ ꯆꯤꯡꯅꯕ ꯑꯃꯅ ꯑꯗꯨꯃꯛ ꯋꯥꯈꯜꯗ ꯏꯔꯣꯏꯅꯔꯛꯏ꯫ ꯊꯝꯕꯥꯜ ꯑꯗꯨ ꯇꯨꯃꯤꯟꯅ ꯇꯥꯁꯤꯟꯗꯨꯅ ꯐꯝꯂꯝꯕꯗꯒꯤ ꯃꯣꯟ ꯈꯥꯡꯂꯗꯨꯅ ꯇꯨꯝꯒꯦ ꯍꯦꯛ ꯇꯧꯕꯒ ꯃꯥꯒꯤ ꯃꯣꯟ ꯑꯗꯨ ꯀꯣꯛ ꯑꯗꯨ ꯍꯦꯛ ꯈꯥꯡꯕꯒ ꯆꯛ ꯆꯛ ꯍꯥꯏꯗꯨꯅ ꯀꯔꯤꯒꯨꯝꯕ ꯃꯆꯤꯜ ꯇꯨꯝꯕ ꯑꯃꯅ ꯊꯤꯜꯂꯛꯄꯒꯨꯝ ꯇꯧꯔꯛꯏ꯫ ꯅꯍꯥꯟꯉꯩ ꯇꯧꯗꯕ ꯃꯑꯣꯡ ꯑꯃꯅꯤ꯫ ꯊꯝꯕꯥꯜꯒꯤ ꯃꯆꯤꯜ ꯑꯗꯨꯗ ꯑꯁꯨꯝꯅ ꯁꯣꯜꯂꯤ, "ꯀꯩꯗꯧꯔꯒꯦ? ꯑꯩꯒꯤ ꯃꯣꯟ ꯑꯁꯤꯕꯨ ꯆꯛ ꯆꯛ ꯊꯤꯟꯕꯒꯨꯝ ꯇꯧꯔꯤꯕꯁꯤ? ꯀꯔꯤ ꯌꯥꯎꯔꯕ ꯖꯥꯠꯅꯣ ꯃꯣꯟꯒꯤ ꯃꯅꯨꯡ ꯑꯁꯤꯗ ꯑꯁꯨꯛ ꯌꯥꯝꯅ ꯅꯥꯔꯤꯕꯁꯤꯕꯨ? ꯑꯩꯒꯤ ꯋꯥꯈꯜꯅꯔꯅꯤ?" ꯊꯝꯕꯥꯜ ꯃꯣꯜ ꯑꯗꯨ ꯄꯣꯞ ꯄꯣꯞ ꯃꯈꯨꯠ ꯑꯗꯨꯅ ꯊꯥꯏ꯫ ꯃꯈꯨꯠ ꯑꯗꯨꯅ ꯊꯥꯕ ꯃꯇꯝꯗꯗꯤ ꯃꯉꯣꯟꯗ ꯆꯩꯅꯥ ꯐꯥꯎꯗꯦ꯫ ꯑꯗꯨꯕꯨ ꯃꯣꯟ ꯑꯗꯨ ꯍꯦꯛ ꯃꯣꯟ ꯈꯥꯡꯅꯒꯦ ꯇꯧꯕꯒ ꯃꯉꯣꯟꯗ ꯑꯅꯥꯕ ꯑꯃꯗꯤ ꯆꯩꯅꯥ ꯑꯃꯗꯤ ꯑꯗꯨꯃꯛ ꯐꯥꯎꯏ꯫ ꯊꯝꯕꯥꯜ ꯃꯣꯟ ꯑꯗꯨ ꯈꯥꯡꯗꯅ ꯑꯗꯨꯃꯛ ꯇꯨꯝꯂꯤ꯫ ꯃꯍꯥꯛꯅ ꯇꯨꯝꯕ ꯈꯔ ꯈꯔ ꯅꯨꯡꯉꯥꯏꯔꯛꯄ ꯃꯇꯝ ꯑꯁꯤꯗ ꯃꯥꯒꯤ ꯍꯦꯛ ꯀꯣꯛꯇꯣꯜ ꯃꯄꯥ ꯑꯗꯨꯗ ꯃꯤ ꯑꯃ ꯂꯦꯞꯄꯒ ꯂꯩꯕꯒꯨꯝ ꯇꯧꯕ ꯍꯧꯔꯛꯏ꯫ ꯃꯃꯤꯠ ꯑꯗꯨ ꯑꯃꯨꯛ ꯍꯦꯛ ꯄꯥꯡ, ꯑꯗꯨꯒ ꯑꯃꯨꯛ ꯍꯦꯛ ꯎꯏꯁꯟ ꯇꯧꯔꯤ꯫ ꯀꯥꯡꯈꯜ ꯑꯄꯥꯕ ꯏꯆꯦ ꯁꯦꯒꯥꯏꯕ ꯐꯣꯠꯄꯅꯁꯨ ꯐꯣꯠꯐꯝ ꯂꯩꯇ꯭ꯔꯕ ꯖꯥꯂꯤꯒꯤ ꯄꯥꯔꯕ ꯀꯥꯡꯈꯜ ꯑꯗꯨꯒꯤ ꯃꯔꯨꯝꯗ ꯃꯥꯒꯤ ꯀꯣꯛ ꯃꯄꯥ ꯑꯗꯨꯗ ꯃꯤ ꯑꯃ ꯂꯦꯞꯂꯤꯕ ꯑꯗꯨ ꯃꯉꯣꯟꯗ ꯃꯨꯟꯅ ꯌꯦꯡꯗꯨꯅ ꯂꯩꯔꯤꯕ ꯑꯗꯨ ꯊꯝꯕꯥꯜ ꯃꯗꯨ ꯎꯅ ꯎꯅ ꯃꯉꯣꯟꯗ ꯀꯔꯤꯒꯨꯝꯕ ꯄꯣꯠꯁꯛ ꯑꯃꯅ ꯅꯝꯁꯤꯜꯂꯛꯄꯒꯨꯝ ꯇꯧꯔꯛꯏ, ꯑꯐꯥ ꯑꯐꯨꯅꯕꯒꯨꯝ꯫ ꯊꯝꯕꯥꯜ ꯑꯗꯨ ꯋꯥꯈꯜ ꯑꯃꯨꯛ ꯇꯥꯔꯛꯏ꯫ ꯋꯥꯈꯜ ꯇꯥꯔꯛꯄ ꯃꯇꯝꯗꯗꯤ ꯉꯁꯥꯏ ꯃꯃꯤ ꯁꯥꯃꯤ ꯑꯣꯏ ꯃꯍꯥꯛꯀꯤ ꯀꯣꯛꯇꯣꯜ ꯃꯄꯥ ꯑꯗꯨꯗ ꯀꯥꯡꯈꯜꯒꯤ ꯋꯥꯡꯃꯗ ꯂꯦꯞꯂꯝꯕ ꯃꯤ ꯑꯗꯨ ꯑꯃꯨꯛ ꯎꯈꯤꯗ꯭ꯔꯤ꯫ ꯊꯝꯕꯥꯜ ꯀꯥꯡꯈꯜ ꯑꯗꯨ ꯍꯥꯏꯗꯣꯛꯂꯒ ꯏꯃꯨꯡ ꯑꯗꯨꯗ ꯀꯅꯥ ꯀꯅꯥ ꯂꯩ ꯍꯥꯏꯗꯨꯅ ꯀꯣꯏꯌꯦꯡ ꯌꯦꯡꯉꯤ꯫ ꯅꯣꯡꯁꯨ ꯑꯍꯤꯡ ꯑꯗꯨꯗ ꯂꯦꯞꯇꯅ ꯆꯨꯊꯔꯛꯂꯤ꯫ ꯊꯝꯕꯥꯜ ꯑꯍꯤꯡ ꯑꯗꯨꯗ ꯏꯁꯤꯡ ꯌꯥꯝꯅ ꯈꯣꯏꯔꯥꯡꯕꯗꯧꯅ ꯈꯨꯗꯛ ꯑꯁꯤꯗ ꯈꯧꯔꯤ ꯆꯔꯝ ꯑꯗꯨ ꯏꯁꯤꯡ ꯀꯪꯕꯒꯨꯝ ꯐꯃꯨꯡꯗꯒꯤ ꯇꯞꯅ ꯍꯧꯒꯠꯂꯛꯏ꯫ ꯑꯗꯨꯒ ꯆꯥꯛꯈꯨꯝꯒꯤ ꯀꯥ, ꯌꯨꯝ ꯑꯗꯨꯒꯤꯅ ꯃꯅꯤꯡ ꯏꯊꯪ ꯊꯪꯕ ꯐꯛꯂꯣꯡꯅ ꯈꯥꯕ ꯆꯥꯛꯈꯨꯝꯅꯤ ꯍꯥꯏꯗꯨꯅ ꯇꯧꯔꯤꯕ ꯀꯥ ꯃꯆꯥ ꯑꯗꯨ ꯇꯝꯅ ꯃꯈꯨꯠꯇ ꯀꯦꯟꯗꯜ ꯑꯃ ꯄꯥꯏ ꯏꯁꯤꯡ ꯊꯛꯀꯤ ꯊꯝꯕꯥꯜ ꯑꯗꯨ ꯆꯪꯉꯛꯏ꯫ ꯏꯁꯤꯡ ꯕ꯭ꯔꯥꯏꯠ ꯃꯆꯥꯗꯨꯗꯒꯤ ꯏꯁꯤꯡ ꯒ꯭ꯂꯥꯁ ꯑꯃ ꯀꯜꯂꯒ ꯊꯛꯂꯤꯉꯩꯁꯤꯗꯅꯤ ꯐꯛꯂꯣꯡ ꯃꯔꯨꯝꯗꯨꯗ ꯃꯤ ꯑꯅꯤ ꯋꯥꯔꯤ ꯁꯥꯟꯅꯕꯒꯨꯝ ꯃꯨꯔꯨꯝ ꯃꯨꯔꯨꯝ ꯁꯣꯟꯕ ꯃꯈꯣꯜ ꯀꯌꯥ ꯑꯃꯁꯨ ꯇꯥꯔꯛꯏ꯫ ꯊꯝꯕꯥꯜ ꯃꯈꯣꯜ ꯑꯗꯨ ꯇꯥꯕꯗ ꯐꯛꯂꯣꯡ ꯑꯍꯣꯕ ꯃꯔꯨꯝ ꯑꯗꯨꯗ ꯀꯅꯥ ꯂꯩ ꯍꯥꯏꯗꯨꯅ ꯏꯁꯨꯛ ꯁꯨꯛꯄ ꯃꯄꯥꯜ ꯑꯗꯨꯗ ꯌꯦꯡꯉꯛꯏ꯫ ꯑꯗꯨꯕꯨ ꯑꯃꯝꯕ ꯑꯗꯨꯗ ꯀꯔꯤꯕꯨꯗꯤ ꯎꯔꯨꯒꯅꯤ? ꯑꯍꯤꯡ ꯑꯁꯤꯗ ꯃꯃꯥꯏ ꯑꯗꯨ ꯑꯣꯟꯊꯣꯔꯛꯂꯤ꯫ ꯆꯥꯛꯈꯨꯝꯗꯨꯗꯒꯤ ꯃꯈꯣꯏꯒꯤ ꯐꯃꯨꯡ ꯊꯥꯔꯤꯕ ꯀꯥ ꯑꯗꯨ ꯇꯝꯅ ꯂꯥꯛꯀꯦ ꯊꯧꯔꯥꯡꯂꯤꯉꯩ, ꯉꯁꯥꯏ ꯃꯥꯅ ꯎꯈꯤꯕ ꯀꯥꯡꯈꯜ ꯃꯔꯨꯝꯗꯒꯤ ꯃꯤ ꯃꯥꯟꯕ ꯑꯗꯨ ꯐꯃꯨꯡ ꯃꯌꯥ ꯑꯗꯨꯗ ꯂꯦꯞꯇꯨꯅ ꯂꯩꯔꯤꯕ ꯑꯗꯨ ꯊꯝꯕꯥꯜ ꯃꯌꯦꯛ ꯁꯦꯡꯅ ꯎꯔꯛꯂꯤ꯫ ꯃꯗꯨ ꯎꯕꯗ ꯃꯁꯥꯗꯨ ꯀꯤꯔꯨꯝ ꯀꯤꯔꯨꯝ ꯂꯥꯎꯕ ꯍꯧꯔꯛꯂꯤ꯫ ꯈꯣꯡ ꯊꯥꯡꯕ ꯊꯣꯛꯈꯤꯗ꯭ꯔꯤ꯫ ꯃꯤꯗꯧꯅ ꯇꯧꯕꯗꯨꯅ ꯀꯥꯡꯈꯜ ꯃꯌꯥ ꯑꯗꯨꯗ ꯂꯦꯞꯂꯒ ꯇꯨꯝꯂꯤꯕꯤ ꯃꯅꯥꯎꯅꯨꯄꯤ ꯊꯔꯣ ꯑꯗꯨ ꯀꯥꯡꯈꯜ ꯑꯗꯣꯝꯗꯒꯤ ꯃꯨꯟꯅ ꯌꯦꯡꯗꯨꯅ ꯂꯩꯔꯤꯕ ꯑꯗꯨ ꯃꯌꯦꯛ ꯁꯦꯡꯅ ꯎꯔꯤ꯫ ꯃꯥꯅ ꯑꯗꯨꯝꯅ ꯂꯦꯞꯇꯨꯅ ꯂꯩꯕꯅ ꯎꯇꯤꯜ ꯀꯌꯥ ꯑꯃꯁꯨ ꯆꯤꯛꯅꯔꯛꯏ꯫ ꯀꯥꯏ ꯀꯥꯏꯗꯒꯤꯅꯣ ꯈꯪꯗꯦ, ꯎꯇꯤꯜ ꯃꯌꯥꯝ ꯑꯃꯁꯨ ꯃꯔꯤ ꯃꯔꯤ ꯊꯣꯔꯛꯏ꯫ ꯑꯗꯨꯒ ꯂꯦꯞꯂꯤꯕ ꯃꯤ ꯃꯥꯟꯕ ꯑꯗꯨꯒꯤ ꯃꯈꯣꯡ ꯃꯌꯥ ꯑꯗꯨꯗ ꯁꯨꯔꯨ ꯁꯨꯔꯨ ꯅꯩꯁꯤꯟꯗꯨꯅ ꯂꯩꯈ꯭ꯔꯦ꯫ ꯎꯇꯦꯜꯁꯤꯡ ꯑꯗꯨꯅ ꯃꯤ ꯃꯥꯟꯕꯗꯨꯒꯤ ꯃꯈꯣꯡ ꯑꯗꯨ ꯁꯤꯛꯊꯠꯄꯒꯨꯝ ꯇꯧꯕ ꯍꯧꯔꯛꯏ꯫ ꯊꯝꯕꯥꯜꯗꯤ ꯃꯃꯤꯠ ꯀꯨꯞꯇꯦ꯫ ꯃꯁꯤ ꯂꯦꯡꯗꯅ ꯌꯦꯡꯗꯨꯅ ꯂꯩꯈ꯭ꯔꯦ꯫ ꯃꯆꯤꯜꯗꯗꯤ ꯀꯥꯡꯊꯣꯛꯄ ꯉꯝꯗꯦ꯫ ꯃꯄꯨꯛꯅꯤꯡꯗꯗꯤ ꯃꯔꯣꯜ ꯂꯣꯜꯂꯤ꯫ "ꯑꯁꯤꯗꯤ ꯉꯁꯥꯏ ꯑꯩꯅ ꯇꯨꯝꯊꯕ ꯍꯧꯔꯛꯄꯗ ꯎꯈꯤꯕꯗꯨꯅꯤ꯫ ꯏꯃꯨꯡ ꯑꯁꯤꯗ ꯃꯍꯥꯛꯇꯤ ꯀꯗꯥꯏꯗꯒꯤꯅꯣ ꯆꯪꯂꯛꯂꯤꯕ ꯑꯁꯤ? ꯊꯣꯡꯁꯨ ꯂꯣꯜꯂꯤ꯫ ꯃꯁꯤꯕꯨ ꯍꯧꯅꯕ꯭ꯔꯣ? ꯑꯁꯤꯗꯤ ꯃꯤ ꯅꯠꯇꯦ꯫ ꯁꯤꯗꯤ ꯂꯥꯏ ꯑꯃꯥꯡꯕ ꯁꯣꯏꯗꯅ ꯑꯣꯏꯒꯅꯤ꯫ ꯑꯩ ꯍꯧꯖꯤꯛ ꯀꯩꯗꯧꯒꯅꯤ? ꯀꯔꯝ ꯇꯧꯒꯅꯤ ꯁꯤꯗꯤ? ꯀꯔꯝꯅ ꯇꯥꯟꯒꯅꯤ? ꯃꯐꯝ ꯑꯁꯤ ꯂꯥꯏꯐꯝ ꯀꯜꯂꯤ ꯍꯥꯏꯕꯗꯨ ꯁꯣꯏꯗꯅ ꯑꯣꯏꯕ ꯇꯥꯔꯦ꯫ ꯇꯥꯏꯕꯪ ꯃꯤꯁꯨ ꯅꯠꯇꯦ꯫ ꯃꯇꯧ ꯀꯔꯝ ꯑꯩꯒ ꯂꯝꯕꯥ ꯄꯥꯔꯨꯒꯅꯤ? ꯂꯝꯕꯥ ꯄꯥꯕ ꯌꯥꯗꯦ ꯍꯥꯏꯗꯨꯅꯁꯨ ꯇꯨꯃꯤꯟꯅ ꯑꯩ ꯌꯦꯡꯗꯨꯅ ꯂꯩꯕ ꯍꯧꯅꯕ꯭ꯔꯥ? ꯃꯁꯤ ꯆꯨꯝꯂꯣꯏ꯫ ꯑꯩ ꯂꯥꯏ ꯑꯁꯤ ꯇꯥꯟꯗꯕ ꯌꯥꯗꯦ꯫ ꯈꯨꯠꯇ ꯃꯩꯁꯨ ꯄꯥꯏꯔꯤ꯫ ꯑꯗꯨꯕꯨ ꯂꯦꯇꯔꯟ ꯑꯃꯁꯨ ꯏꯆꯥꯎ ꯆꯥꯎꯅ ꯐꯃꯥꯡ ꯑꯁꯤꯗ ꯊꯥꯟꯗꯨꯅ ꯊꯝꯂꯤꯕꯅꯤ꯫ ꯑꯗꯨꯕꯨ ꯃꯁꯤꯕꯨ ꯀꯝꯗꯧꯔꯤꯕꯅꯣ? ꯃꯩ ꯏꯁꯤꯡ ꯆꯪꯗꯕ ꯖꯥꯠꯂꯥ? ꯃꯁꯤꯅꯒ ꯑꯩꯒꯤ ꯏꯅꯥꯎꯅꯨꯄꯤꯒꯤ ꯄꯨꯟꯁꯤ ꯑꯁꯤ ꯇꯦꯝꯁꯤꯡꯅꯔꯛꯂꯕꯗꯤ? ꯊꯝꯕꯥꯜ ꯋꯥꯈꯜꯅ ꯐꯨꯝꯕꯪꯅꯈ꯭ꯔꯦ꯫ ꯐꯃꯥꯡ ꯃꯌꯥ ꯑꯗꯨꯗ ꯂꯦꯞꯂꯤꯕ ꯃꯤꯗꯧꯅ ꯇꯧꯕ ꯃꯨꯁꯤꯟ ꯃꯨꯕ ꯑꯗꯨ ꯈꯪꯍꯧꯗꯅ ꯃꯥꯅ ꯋꯥꯈꯜ ꯈꯜꯂꯤꯉꯩ ꯃꯥꯡꯈ꯭ꯔꯦ꯫ ꯊꯝꯕꯥꯜ ꯑꯗꯨ ꯄꯨꯡꯉꯛ ꯉꯛꯏ꯫ ꯀꯔꯝꯅ ꯃꯤꯠꯅ ꯀꯨꯞꯄꯗ ꯃꯥꯡꯂꯤꯕꯅꯣ ꯈꯜꯂꯨꯕꯗ, ꯃꯤꯒꯨꯝꯅ ꯇꯧꯕ ꯂꯩꯃꯥꯡ ꯑꯗꯨ ꯃꯥꯡꯈꯤꯕꯗ ꯊꯨꯅ ꯌꯥꯡꯅ ꯆꯥꯛꯈꯨꯝꯗꯒꯤ ꯊꯣꯔꯛꯏ꯫ ꯑꯗꯨꯒ ꯐꯃꯥꯡ ꯇꯝꯅ ꯆꯪꯁꯤꯜꯂꯛꯏ꯫ ꯑꯗꯨꯕꯨ ꯐꯃꯥꯡ ꯃꯄꯥ ꯑꯗꯨ ꯌꯧꯔꯛꯄꯗ ꯊꯝꯕꯥꯜꯒꯤ ꯃꯁꯥꯗꯨ ꯁꯥꯕꯨꯡ ꯁꯥꯕꯨꯡ ꯂꯥꯎꯏ꯫ ꯃꯍꯥꯛꯀꯤ ꯃꯇꯨꯡꯗꯒ ꯍꯧꯖꯤꯛꯀꯤ ꯃꯤꯗꯧꯅ ꯇꯧꯕ ꯑꯗꯨ ꯂꯦꯞꯂꯝꯂꯕꯗꯤ ꯋꯥꯈꯜꯒ ꯃꯑꯣꯟ ꯃꯑꯣꯟ ꯈꯜꯂꯤ꯫ ꯃꯥꯒꯤ ꯈꯧꯔꯤ ꯆꯔꯝ ꯑꯁꯤꯗ ꯃꯍꯥꯛꯀꯤ ꯃꯇꯨꯡꯂꯣꯝꯗꯒꯤ ꯃꯦꯜꯂꯛꯂꯕꯗꯤ ꯖꯥꯠ ꯖꯥꯠꯅꯤ ꯃꯍꯥꯛꯅ ꯈꯜꯂꯤꯕꯁꯤ꯫ ꯊꯝꯕꯥꯜ ꯄꯥꯛ ꯍꯦꯛ ꯀꯥꯡꯈꯜ ꯑꯗꯨ ꯍꯥꯏꯗꯣꯛꯇꯦ꯫ ꯐꯃꯥꯡ ꯑꯗꯨꯗ ꯂꯦꯞꯂꯒ ꯏꯃꯨꯡꯗꯨꯒꯤ ꯑꯀꯣꯏꯕ ꯑꯗꯨ ꯀꯣꯏꯌꯦꯡ ꯌꯦꯡꯉꯛꯏ꯫ ꯌꯦꯡꯈꯩ ꯌꯦꯡꯂꯒ ꯀꯥꯡꯈꯜ ꯑꯗꯨ ꯍꯥꯏꯗꯣꯛꯇꯨꯅ ꯐꯃꯨꯡꯗ ꯆꯪꯈ꯭ꯔꯤ꯫ ꯑꯗꯨꯕꯨ ꯃꯍꯥꯛ ꯇꯨꯝꯊꯧ ꯍꯥꯏꯕ ꯌꯥꯔꯝꯗꯦ꯫ ꯅꯣꯡꯉꯥꯟꯕ ꯉꯥꯏꯅ ꯉꯥꯏꯅ ꯃꯃꯤꯠ ꯑꯗꯨ ꯀꯛꯂꯥ ꯑꯃ ꯐꯥꯎꯕ ꯎꯏꯁꯤꯜꯂꯨ ꯌꯥꯔꯝꯗꯦ꯫ ꯅꯣꯡꯁꯨ ꯇꯞꯅ ꯇꯞꯅ ꯉꯥꯟꯊꯣꯔꯛꯏ꯫ ꯅꯣꯡ ꯍꯦꯛ ꯉꯥꯜꯂꯛꯄꯒ ꯊꯔꯣ ꯑꯗꯨ ꯉꯟꯇꯥꯅ ꯃꯤꯀꯞ ꯊꯣꯔꯛꯏ꯫ ꯑꯃꯝ ꯑꯉꯥꯟ ꯁꯤꯟꯅꯔꯝꯗꯥꯏꯗꯨꯗ ꯅꯣꯡꯁꯨ ꯍꯥꯡꯂꯝꯂꯤ꯫ ꯑꯌꯨꯛ ꯑꯁꯤꯗ ꯃꯆꯦꯕꯨ ꯍꯧꯗꯣꯛꯂꯒ ꯑꯁꯨꯝꯅ ꯍꯥꯏꯐꯦꯠ ꯍꯥꯏꯔꯛꯏ, "ꯏꯆꯦ, ꯑꯩ ꯏꯅꯦ ꯁꯔꯣꯒꯤꯗ ꯍꯣꯇꯦꯜ ꯌꯥꯎꯕꯗꯣ ꯆꯠꯂꯒꯦ꯫ ꯁꯣꯏꯗꯅ ꯑꯃꯨꯛ ꯑꯁꯥꯟꯕ ꯌꯨꯝ ꯑꯗꯨꯗ ꯑꯩꯕꯨ ꯂꯧꯕ ꯆꯠꯇ꯭ꯔꯤꯉꯩ ꯑꯩ ꯏꯁꯥꯅ ꯏꯈꯣꯡ ꯊꯣꯡꯅ ꯏꯅꯦ ꯁꯣꯔꯣ ꯍꯣꯏꯒꯤ ꯌꯨꯝ ꯌꯧꯅꯕ ꯆꯠꯂꯒꯦ꯫ ꯑꯗꯨꯒ ꯃꯈꯣꯏꯗꯒꯤ ꯄꯨꯟꯅ ꯑꯣꯇꯣ ꯑꯗꯨ ꯇꯣꯡꯗꯨꯅ ꯋꯥꯕꯒꯥꯏ ꯀꯩꯊꯦꯜ ꯌꯧꯅꯕ ꯆꯠꯂꯒꯦ꯫" ꯑꯁꯨꯝꯅ ꯃꯁꯤꯗ ꯊꯝꯕꯥꯜꯗ ꯊꯔꯣꯅ ꯍꯥꯏꯔꯝꯃꯤ꯫ ꯊꯝꯕꯥꯜꯅ, "ꯅꯪꯅ ꯆꯠꯀꯗꯕꯗꯣ ꯉꯟꯃꯟꯗ꯭ꯔꯣ ꯏꯕꯦꯝꯃ?" ꯊꯔꯣꯅ, "ꯀꯥꯏꯗꯒꯤꯅꯣꯗ, ꯅꯣꯡꯉꯥꯜꯂꯦ ꯏꯆꯦ꯫" ꯊꯝꯕꯥꯜꯗꯤ ꯐꯅ ꯀꯨꯏ ꯐꯥꯎ ꯇꯨꯝꯊꯕ ꯌꯥꯈꯤꯗꯕꯅꯤ꯫ ꯉꯁꯥꯏ ꯃꯇꯧ ꯀꯔꯝ ꯃꯍꯥꯛ ꯇꯨꯝꯊꯈꯤꯕꯅꯣ ꯍꯥꯏꯕ ꯑꯗꯨ ꯃꯍꯥꯛ ꯃꯁꯥꯅ ꯈꯪꯖꯗꯦ꯫ ꯃꯅꯥꯎꯅꯨꯄꯤ ꯊꯔꯣꯅ ꯅꯨꯡꯇꯤꯒꯤ ꯍꯣꯇꯦꯜ ꯆꯠꯂꯝꯗꯥꯏꯒꯤ ꯃꯇꯝꯁꯤꯗ ꯍꯦꯛ ꯍꯦꯛ ꯍꯧꯗꯣꯔꯛꯄ ꯃꯇꯝ ꯑꯣꯏꯕꯅ ꯃꯍꯥꯛꯁꯨ ꯇꯨꯝꯂꯝꯕꯗꯒꯤ ꯃꯤꯀꯞ ꯊꯣꯛꯂꯤ꯫ ꯊꯔꯣꯁꯨ ꯃꯆꯤꯜ ꯃꯌꯥ ꯁꯦꯡꯕ ꯊꯣꯛꯈ꯭ꯔꯤ꯫ ꯊꯝꯕꯥꯜꯁꯨ ꯃꯤꯀꯞ ꯊꯣꯛꯂꯛꯂꯕꯅꯤꯅ ꯑꯃꯨꯛ ꯍꯟꯖꯤꯟꯗꯨꯅ ꯇꯨꯝꯊꯧ ꯍꯥꯏꯕ ꯌꯥꯗ꯭ꯔꯤ꯫ ꯊꯔꯣꯁꯨ ꯃꯁꯥ ꯁꯦꯡꯕ ꯂꯣꯏꯈ꯭ꯔꯤ꯫ ꯁꯣꯔꯣꯍꯣꯏ ꯇꯝꯅ ꯆꯠꯂꯒꯦ ꯍꯥꯏꯔꯛꯏ꯫ ꯑꯃꯝ ꯑꯉꯥꯟ ꯁꯤꯟꯅꯕꯗ ꯉꯥꯏꯔꯤ꯫ ꯃꯊꯟꯇ ꯆꯠꯄ ꯑꯁꯤ ꯅꯨꯡꯉꯥꯏꯔꯣꯏ꯫ ꯂꯩꯔꯛ ꯃꯆꯤꯟ ꯐꯥꯎꯕ ꯊꯤꯟꯕꯤꯔꯒꯦ ꯍꯥꯏꯗꯨꯅ ꯊꯝꯕꯥꯜꯅ ꯍꯥꯏꯔꯛꯏ꯫ ꯃꯈꯨꯠꯇ ꯂꯦꯇꯟ ꯑꯃ ꯄꯥꯏ꯫ ꯃꯅꯥꯎꯅꯨꯄꯤ ꯃꯊꯟꯇ ꯊꯥꯗꯣꯛꯅꯤꯡꯗ꯭ꯔꯤ꯫ ꯉꯔꯥꯡ ꯅꯨꯃꯤꯗꯥꯡ ꯊꯣꯛꯈꯤꯕ ꯑꯀꯤꯕ ꯊꯧꯗꯣꯛꯁꯤꯡ ꯑꯗꯨꯅ ꯃꯔꯝ ꯑꯣꯏ꯫ ꯃꯅꯥꯎꯅꯨꯄꯤ ꯊꯤꯟꯗꯣꯔꯛꯂꯤ ꯂꯩꯔꯛ ꯃꯆꯤꯟ ꯌꯧꯅꯕ꯫ ꯑꯅꯤ ꯑꯗꯨ ꯑꯗꯨꯝꯅ ꯊꯣꯡ ꯑꯗꯨ ꯂꯣꯜꯂꯝꯂꯒ ꯕꯨꯕꯨꯅ ꯏꯃꯨꯡ ꯑꯗꯨꯗ ꯇꯨꯝꯍꯧꯔꯤꯕꯅꯤ꯫ ꯅꯣꯡꯁꯨ ꯉꯥꯟꯐꯨꯡ ꯉꯥꯟꯐꯨꯡ ꯇꯧꯔꯛꯂꯕꯗꯨꯗ ꯅꯣꯡ ꯆꯨꯈꯤꯕꯒꯤ ꯂꯩꯈꯣꯝ ꯂꯩꯅꯥꯡ ꯃꯔꯛ ꯑꯗꯨꯗ ꯂꯦꯞꯇꯅ ꯂꯥꯛꯏ꯫ ꯄꯨꯈ꯭ꯔꯤ ꯃꯄꯥꯜꯒꯤ ꯈꯣꯡꯅꯥꯡ ꯃꯈꯣꯡ ꯃꯄꯥ ꯑꯗꯨ ꯌꯧꯔꯛꯂꯤ꯫ ꯊꯔꯣꯅ ꯌꯥꯝꯅ ꯄꯥꯈꯠꯅ, "ꯏꯆꯦ," ꯑꯁꯤ ꯍꯥꯏꯔꯒ ꯋꯥꯗꯤ ꯉꯥꯡꯗꯦ, ꯈꯣꯡꯅꯥꯡꯗꯨꯗ ꯃꯈꯨꯠ ꯊꯤꯜꯂꯛꯏ꯫ ꯊꯝꯕꯥꯜꯅ ꯌꯦꯡꯊꯣꯛꯂꯨꯕꯗ ꯃꯇꯝ ꯑꯁꯤꯗ ꯃꯁꯥꯗ ꯅꯣꯡꯅ ꯄꯨꯡꯆꯣꯠ ꯆꯣꯠ ꯅꯨꯄꯤ ꯑꯃ ꯈꯣꯡꯅꯥꯡ ꯃꯁꯥꯗꯨꯗ ꯊꯧꯔꯤ ꯌꯥꯟꯗꯨꯅ ꯁꯤꯔꯒ ꯂꯩꯔꯝꯕ ꯑꯗꯨ ꯎꯔꯛꯏ꯫ ꯃꯆꯤꯜ ꯃꯅꯥꯎ ꯑꯅꯤꯃꯛ ꯑꯗꯨ ꯀꯤꯕꯅ ꯃꯁꯥ ꯑꯗꯨ ꯊꯛ ꯊꯛ ꯅꯤꯛꯈ꯭ꯔꯤ꯫ ꯊꯔꯣ ꯑꯃꯗꯤ ꯊꯝꯕꯥꯜ ꯑꯗꯨ ꯂꯩꯀꯥꯏ ꯃꯤ ꯇꯥꯅꯕ ꯑꯌꯨꯛ ꯑꯗꯨꯗ ꯀꯣꯏꯔꯥꯎ ꯂꯥꯎꯔꯛꯏ꯫ "ꯃꯤ ꯁꯤꯔꯦ! ꯊꯧꯔꯤ ꯌꯥꯟꯗꯨꯅ ꯃꯤ ꯁꯤꯔꯦ!" ꯃꯆꯤꯜ ꯃꯅꯥꯎ ꯑꯅꯤ ꯑꯗꯨꯅ ꯑꯗꯨꯝꯅ ꯂꯥꯎꯕꯗꯒꯤ ꯑꯇꯥꯕ ꯃꯤ ꯌꯥꯎꯔꯗꯨꯅ ꯀꯩꯗꯧꯕ ꯌꯥꯎꯔꯕꯅꯣ ꯍꯥꯏꯗꯨꯅ ꯆꯦꯟꯁꯤꯜꯂꯛꯏ꯫ ꯈꯣꯡꯅꯥꯡ ꯃꯈꯣꯡ ꯑꯗꯨꯗ ꯇꯧꯔꯝꯂꯤꯕ ꯃꯇꯧ ꯑꯗꯨ ꯃꯈꯣꯏꯁꯨ ꯃꯃꯤꯠꯃꯛꯅ ꯎꯔꯤ꯫ ꯅꯨꯡꯁꯤꯠꯅꯒ ꯁꯤꯠꯄꯒ ꯎꯅꯥꯅꯒ ꯂꯦꯡꯕꯒ ꯅꯣꯡ ꯆꯨꯈꯤꯕꯒꯤ ꯏꯪꯕꯅ ꯃꯔꯩ ꯑꯗꯨꯁꯨ ꯈꯨꯗꯨꯞꯃꯨꯛ ꯁꯥꯡꯅ ꯇꯤꯡꯊꯣꯛꯇꯨꯅ ꯂꯩꯔꯝꯕ ꯑꯗꯨ꯫ ꯀꯅꯥꯒꯤ ꯃꯆꯥꯅꯣ ꯅꯣꯡ ꯉꯥꯟꯊꯣꯔꯛꯄꯗꯨꯗ ꯌꯦꯡꯉꯤ꯫ ꯁꯝꯂꯥꯡꯁꯤꯡ ꯑꯗꯨ ꯍꯥꯏꯗꯣꯛꯇꯨꯅ ꯈꯣꯡꯅꯥꯡ ꯃꯁꯥꯗꯨꯗꯒꯤ ꯑꯁꯤꯕ ꯍꯛꯆꯥꯡ ꯑꯗꯨ ꯂꯧꯊꯔꯛꯏ꯫ ꯌꯦꯡꯂꯨꯕ ꯃꯇꯝꯗꯗꯤ ꯉꯥꯁꯦꯞꯄ ꯕꯤꯃꯣꯂꯥ ꯑꯣꯏꯔꯝꯂꯤ꯫ ꯀꯅꯥ ꯂꯩꯇ꯭ꯔꯕꯤ ꯃꯔꯥꯏꯕꯛ ꯊꯤꯔꯕꯤ ꯕꯤꯃꯣꯂꯥ ꯑꯗꯨ꯫ ꯊꯝꯕꯥꯜꯗꯤ ꯃꯗꯨ ꯎꯕꯗ ꯊꯃꯣꯏ ꯀꯥꯏꯔꯤ꯫ ꯃꯥꯅꯤ, ꯉꯔꯥꯡ ꯅꯍꯥꯟꯇ ꯈꯪꯅꯕ ꯄꯨꯟꯅ ꯆꯐꯨ ꯁꯥꯃꯤꯟꯅꯕ ꯌꯥꯎꯕ ꯕꯤꯃꯣꯂꯥ ꯑꯗꯨ꯫ ꯈꯣꯡꯅꯥꯡ ꯃꯈꯣꯡ ꯑꯁꯤꯗ ꯑꯁꯤꯕ ꯍꯛꯆꯥꯡ ꯑꯗꯨ ꯐꯤ ꯑꯉꯧꯕ ꯑꯃꯅ ꯀꯨꯞꯁꯤꯟꯗꯨꯅ ꯊꯝꯃꯤ꯫ ꯊꯝꯕꯥꯜꯗꯤ ꯋꯥ ꯉꯥꯡꯕ ꯊꯣꯛꯈꯤꯗ꯭ꯔꯤ꯫ ꯃꯃꯤꯠꯇ ꯑꯍꯤꯡꯕꯤ ꯕꯤꯃꯣꯂꯥ ꯑꯣꯏꯅ ꯑꯗꯨꯃꯛ ꯎꯔꯤ꯫ ꯕꯤꯃꯣꯂꯥꯕꯨ ꯀꯧꯗꯨꯅ ꯃꯥꯕꯨ ꯌꯣꯛꯆꯕꯤ ꯑꯗꯨꯅ ꯀꯞꯄꯤ꯫ ꯕꯤꯃꯣꯂꯥꯒꯤ ꯃꯤꯁꯤ ꯑꯁꯤ ꯃꯊꯟꯇ ꯁꯤꯖꯕꯅꯤ ꯈꯔ ꯑꯃꯅ ꯈꯜꯂꯤ, ꯑꯗꯨꯒ ꯈꯔ ꯑꯃꯅ ꯃꯤꯁꯤ ꯑꯁꯤ ꯆꯤꯡꯅꯅꯤꯡꯉꯥꯏ ꯑꯣꯏ ꯍꯥꯏꯕꯁꯨ ꯌꯥꯎꯏ꯫ ꯕꯤꯃꯣꯂꯥꯒꯤ ꯃꯕꯣꯛ ꯏꯕꯦꯇꯣꯝꯕꯤ ꯑꯗꯨꯅ ꯃꯁꯨꯒꯤ ꯑꯁꯤꯕ ꯍꯛꯆꯥꯡ ꯑꯗꯨ ꯌꯦꯡꯅ ꯀꯞꯄꯤ꯫ "ꯄꯤꯛꯅ ꯎꯂꯦꯟ ꯅꯪꯂꯕꯤ ꯕꯤꯃꯣꯂꯥ, ꯅꯃꯥ ꯅꯄꯥꯅꯁꯨ ꯅꯕꯣꯛ ꯑꯩꯒꯤ ꯏꯐꯝꯗ ꯅꯪꯕꯨ ꯁꯤꯟꯅꯔꯝꯕꯅꯤꯅꯦꯍꯦ꯫ ꯑꯕꯣꯛꯄꯨ ꯀꯅꯥꯒ ꯂꯩꯃꯤꯟꯅꯧ ꯍꯥꯏꯕꯅꯣ? ꯑꯍꯜ ꯑꯣꯏꯔꯕꯤ ꯑꯩꯒꯤ ꯆꯩꯁꯨ ꯑꯣꯏꯔꯝꯕꯅꯤ ꯏꯁꯨ ꯑꯁꯤ꯫ ꯑꯕꯣꯛꯄꯨ ꯀꯅꯥꯒ ꯍꯤꯡꯉꯧ ꯍꯥꯏꯕꯅꯣ? ꯅꯪꯒꯤ ꯀꯔꯤ ꯄꯦꯟꯗꯕꯅꯣ, ꯅꯅꯤꯡ ꯊꯨꯡꯗꯕ ꯂꯩꯕꯒꯤꯅꯣ? ꯑꯕꯣꯛꯀꯤ ꯕꯤꯃꯣꯂꯥ, ꯑꯕꯣꯛꯇ ꯍꯥꯏꯔꯝꯃꯨ꯫ ꯑꯁꯨꯛ ꯂꯨꯔꯕ ꯁꯤꯕꯒꯤ ꯐꯤꯔꯦꯞ ꯑꯁꯤ ꯅꯊꯟꯇ ꯂꯧꯕ ꯍꯧꯅꯕ꯭ꯔꯣ? ꯑꯩꯒꯤ ꯏꯁꯨ ꯑꯃꯨꯛ ꯍꯜꯂꯛꯂꯔꯣꯏ꯫" ꯊꯝꯕꯥꯜꯅ ꯕꯤꯃꯣꯂꯥꯒꯤ ꯃꯕꯣꯛ ꯑꯗꯨ ꯊꯦꯝꯖꯤꯜꯂꯤ꯫ ꯊꯝꯕꯥꯜ ꯕꯤꯃꯣꯂꯥꯒꯤꯗꯃꯛ ꯃꯤꯠꯂꯨꯗꯒꯤ ꯂꯦꯞꯄ ꯂꯩꯇ ꯄꯤꯔꯥꯡ ꯀꯌꯥ ꯑꯃꯁꯨ ꯁꯤꯟꯊꯔꯛꯏ꯫ ꯃꯁꯨ ꯃꯕꯦꯟ ꯑꯗꯨ ꯅꯨꯡꯁꯤꯗꯕ ꯈꯔ ꯑꯃꯅ ꯑꯁꯨꯝꯅ ꯍꯥꯏꯅꯩ, "ꯀꯔꯥꯏꯗꯒꯤ ꯁꯤꯈ꯭ꯔꯤꯕꯁꯤ ꯐꯔꯕꯅꯤ, ꯋꯥꯊꯣꯛ ꯍꯦꯟꯅ ꯆꯥꯎꯅꯕꯅꯤ, ꯍꯤꯡꯗꯨꯅ ꯂꯩꯔꯒ ꯂꯥꯏꯔ ꯁꯨꯗꯠꯅꯕ ꯄꯨꯟꯁꯤ ꯑꯃꯗ ꯂꯦꯜꯂꯕꯅꯤꯅ ꯄꯦꯟꯗꯕ ꯅꯤꯡꯉꯝꯗꯕ ꯀꯌꯥ ꯑꯃꯅ ꯅꯤꯡꯕ ꯊꯨꯡꯗꯕꯅ ꯄꯔꯦꯡ ꯁꯥꯅ ꯂꯦꯡꯗꯨꯅ ꯂꯩꯔꯝꯂꯒꯅꯤ꯫ ꯄꯨꯟꯁꯤꯒꯤ ꯃꯍꯥꯎ ꯌꯧꯔꯛꯇ꯭ꯔꯕꯁꯤꯗ ꯁꯤꯕꯅ ꯐꯔꯦ ꯈꯟꯗꯅ ꯀꯅꯥꯅ ꯈꯪꯅꯤ, ꯃꯊꯟꯇ ꯊꯧꯔꯤ ꯌꯥꯟꯗꯨꯅ ꯁꯤꯖꯕꯁꯨ, ꯅꯠꯇ꯭ꯔꯒꯅ ꯄ꯭ꯔꯦꯒꯅꯦꯟꯒ ꯑꯣꯏꯔꯕ ꯖꯥꯠꯂꯣ? ꯅꯨꯄꯥꯁꯨ ꯌꯥꯝꯅ ꯀꯣꯏꯕꯅꯤ, ꯑꯉꯥꯡ ꯃꯄꯥꯗꯨ ꯂꯣꯠꯈꯤꯕꯗꯒꯤ ꯑꯣꯏꯔꯝꯕꯁꯨ ꯌꯥꯏ꯫" ꯊꯝꯕꯥꯜꯒꯤ ꯃꯅꯥ ꯑꯗꯨꯗ ꯇꯨ ꯆꯨꯡꯂꯕ ꯋꯥꯍꯩꯁꯤꯡ ꯑꯗꯨ ꯍꯦꯛ ꯇꯥꯔꯨꯔꯦ꯫ ꯊꯝꯕꯥꯜ ꯀꯞꯂꯝꯕꯗꯒꯤ ꯅꯨꯄꯤ ꯑꯗꯨꯗ ꯑꯣꯟꯁꯤꯜꯂꯛꯏ꯫ ꯊꯝꯕꯥꯜꯅ, "ꯏꯅꯝꯃ!" ꯑꯌꯥꯡꯕꯤꯅ, "ꯀꯔꯤ ꯂꯩꯔꯦ? ꯀꯔꯤ ꯍꯥꯏꯅꯤꯡꯏ?" ꯊꯝꯕꯥꯜꯅ, "ꯏꯅꯝꯃꯁꯤ ꯅꯨꯄꯤ ꯅꯠꯇ꯭ꯔꯣ?" ꯑꯌꯥꯡꯕꯤꯅ, "ꯁꯦꯠꯂꯤꯕ ꯐꯅꯦꯛ, ꯏꯜꯂꯤꯕ ꯏꯟꯅꯐꯤ ꯑꯁꯤ ꯅꯃꯤꯠꯇ ꯎꯗ꯭ꯔꯣ?" ꯊꯝꯕꯥꯜꯅ, "ꯁꯦꯠꯂꯤꯕ ꯐꯅꯦꯛ, ꯏꯜꯂꯤꯕ ꯐꯤ ꯑꯗꯨꯒꯤ ꯃꯒꯨꯟ ꯑꯗꯣ ꯉꯥꯛꯅ ꯋꯥ ꯉꯥꯡꯕꯤꯌꯨ꯫ ꯃꯤꯁꯤ ꯑꯁꯤꯒꯤ ꯃꯇꯥꯡꯗ ꯏꯅꯝꯃꯅ ꯀꯔꯤ ꯈꯪꯂꯒꯦ? ꯏꯅꯝꯃꯅ ꯍꯥꯏꯔꯤꯕ ꯋꯥꯍꯩꯁꯤꯡ ꯑꯗꯨ ꯏꯅꯝꯃ ꯍꯣꯏꯒꯤ ꯏꯃꯨꯡ ꯃꯅꯨꯡꯗ ꯊꯣꯛꯂꯝꯂꯒꯗꯤ ꯑꯗꯨꯝꯅ ꯍꯥꯏꯒꯗ꯭ꯔꯣ?" ꯑꯌꯥꯡꯕꯤꯅ, "ꯑꯍꯥꯌꯣ, ꯉꯝꯕꯨ ꯉꯝꯃꯤꯅꯦ, ꯂꯥꯏꯔ ꯃꯁꯦꯟ ꯀꯟꯈꯠꯅꯔꯤꯕꯁꯤ꯫ ꯑꯁꯤꯕꯒꯤ ꯃꯤꯆꯪ ꯆꯪꯂꯒ ꯅꯉꯣꯟꯗ ꯀꯔꯤ ꯑꯣꯏꯖ ꯑꯣꯏꯊꯛ ꯐꯪꯗꯣꯏꯅꯣ? ꯅꯪꯒꯨꯝꯕ ꯃꯊꯣꯡ ꯃꯔꯝ ꯈꯪꯗꯕ ꯑꯃꯅ ꯑꯩꯒꯤ ꯏꯃꯨꯡꯗ ꯂꯥꯝꯁꯤꯟꯗꯨꯅ ꯉꯥꯡꯕ ꯅꯇꯤꯛ ꯅꯠꯇꯦ꯫ ꯅꯔꯩꯗꯣ ꯁꯥꯗꯟ ꯊꯥꯔꯒ ꯀꯛꯄ ꯉꯝꯕ ꯃꯤꯅꯤ, ꯑꯌꯥꯡꯕꯤꯅꯤ꯫" ꯊꯝꯕꯥꯜꯅ, "ꯏꯅꯝꯃ, ꯑꯁꯤ ꯑꯁꯪꯒꯤ ꯋꯥꯐꯝ ꯉꯥꯛ ꯅꯠꯇꯦ꯫ ꯃꯔꯝ ꯈꯪꯗꯅ ꯃꯤꯕꯨ ꯂꯥꯟꯅ ꯄꯥꯎꯊꯣꯛꯀꯅꯨ꯫ ꯑꯀꯟ ꯑꯔꯤꯡ ꯁꯥꯕꯁꯤ ꯀꯥꯟꯅꯗꯕꯅꯤ꯫ ꯕꯤꯃꯣꯂꯥꯒꯤ ꯄꯨꯟꯁꯤꯒꯤ ꯃꯔꯝꯗ ꯏꯅꯝꯃꯅ ꯀꯔꯤ ꯈꯪꯂꯒꯦ? ꯑꯗꯨꯕꯨ ꯅꯣꯡꯃꯇ ꯕꯤꯃꯣꯂꯥꯅ ꯏꯅꯝꯃꯗꯒꯤ ꯆꯦꯡ ꯈꯨꯌꯥ ꯑꯃ ꯅꯤꯔꯕ꯭ꯔꯣ? ꯂꯥꯏꯔꯕꯕꯨ ꯍꯟꯊꯅ ꯈꯟꯕꯗꯣ ꯃꯇꯝꯁꯤꯒ ꯌꯥꯝꯅ ꯆꯥꯟꯅꯗ꯭ꯔꯤ꯫" ꯑꯌꯥꯡꯕꯤꯅ, "ꯍꯣ, ꯉꯁꯥꯏꯗꯒꯤ ꯇꯥꯒꯦ ꯌꯥꯎꯅ ꯇꯥꯕꯅꯤ꯫ ꯅꯪ ꯀꯔꯤ ꯑꯣꯏꯔꯤꯒꯦ? ꯕꯤꯃꯣꯂꯥꯒꯤ ꯀꯅꯥꯅꯣ ꯅꯪꯕꯨ? ꯅꯪ ꯃꯥꯒꯤ ꯀꯔꯤ ꯊꯣꯛꯅꯒꯦ? ꯅꯪꯒꯤꯅꯦ, ꯅꯃꯤꯗꯣ ꯃꯤꯡꯁꯦꯜꯗ ꯍꯥꯟꯅ ꯌꯦꯡꯂꯨꯆꯣ, ꯑꯗꯨꯒ ꯋꯥꯗꯣ ꯍꯥꯏꯔꯛꯎ꯫ ꯅꯄꯥꯗꯨꯅ ꯃꯤ ꯍꯥꯠꯂꯨꯕꯗꯒꯤ ꯇꯥꯟꯊꯣꯔꯛꯇꯨꯅ ꯂꯩꯀꯥꯏ ꯑꯁꯤꯗ ꯆꯪꯖꯐꯝ ꯂꯧꯔꯤꯕ ꯅꯠꯇ꯭ꯔꯣ? ꯅꯪꯒꯨꯝꯕꯤ ꯄꯤꯗꯠ ꯄꯥꯗꯠꯄꯤ ꯑꯃꯅꯁꯨ ꯑꯩꯉꯣꯟꯗꯒ ꯄꯥꯎꯇꯥꯛꯀ ꯄꯤꯖ ꯁꯥꯔꯤꯌꯦ꯫ ꯅꯪꯅ ꯉꯥꯡꯂꯤꯕꯁꯤꯡꯗꯣ ꯑꯁ꯭ꯋꯥꯏꯗꯒ ꯆꯠꯅꯕ ꯌꯥꯔꯣꯏ꯫" ꯑꯌꯥꯡꯕꯤꯒꯤ ꯋꯥꯗꯨꯗ ꯊꯔꯣ ꯑꯗꯨ ꯉꯁꯥꯏ ꯃꯈꯩ ꯇꯥꯒꯦ ꯌꯥꯎꯅ ꯇꯥꯕꯅꯤ꯫ ꯃꯥꯒꯤ ꯊꯥꯡꯖ ꯄꯣꯛꯄꯒꯤ ꯑꯉꯝ ꯑꯔꯥꯏ ꯈꯪꯗꯕꯤ ꯃꯆꯤꯡ ꯑꯔꯥꯡꯕꯤ ꯑꯗꯨ ꯍꯧꯔꯛꯂꯤ꯫ ꯊꯔꯣꯅ ꯍꯥꯏꯔꯛꯏ, "ꯏꯅꯝꯃ, ꯃꯤꯑꯣꯏꯕꯒꯤ ꯄꯨꯟꯁꯤꯁꯤ ꯂꯥꯟꯅ ꯄꯥꯎꯊꯣꯛꯄꯤꯒꯅꯨ꯫ ꯑꯩꯈꯣꯏꯅ ꯀꯔꯝꯅ ꯍꯧꯔꯛꯄ, ꯂꯦꯜꯂꯛꯄꯒꯦ ꯍꯥꯏꯕꯗꯨ ꯏꯅꯝꯃꯒꯤ ꯃꯤꯠꯅ ꯎꯍꯧꯕ ꯅꯠꯇꯦ꯫ ꯃꯤꯠꯅꯁꯨ ꯎꯍꯧꯕ ꯅꯠꯇꯕ ꯊꯧꯗꯣꯛꯁꯤꯡ ꯑꯗꯨ ꯏꯅꯝꯃꯒꯤ ꯃꯤꯒꯤ ꯃꯤꯋꯥ ꯇꯥꯅꯕ ꯄꯥꯟꯕ ꯂꯩꯇꯦꯡꯗꯧꯅ ꯇꯧꯕ ꯅꯥꯀꯣꯡ ꯑꯅꯤ ꯑꯗꯨ ꯃꯊꯣꯡ ꯃꯔꯝ ꯈꯪꯗꯕ ꯋꯥ ꯌꯥꯝꯅ ꯇꯥꯁꯤꯜꯂꯛꯀꯅꯨ꯫ ꯑꯩꯈꯣꯏꯕꯨ ꯂꯥꯟꯅ ꯈꯟꯕꯗꯤ ꯇꯧꯕꯤꯒꯅꯨ꯫" ꯑꯌꯥꯡꯕꯤ ꯊꯔꯣꯒꯤ ꯋꯥꯗꯨꯗ ꯃꯥꯒꯤ ꯅꯥꯄꯜꯒꯤ ꯃꯌꯥꯏ ꯑꯗꯨ ꯊꯨꯗꯦꯛꯈꯤꯕꯒꯨꯝ ꯇꯧꯔꯤ꯫ ꯑꯌꯥꯡꯕꯤꯅ ꯍꯥꯏꯔꯛꯏ, "ꯑꯉꯥꯡ ꯃꯤꯉꯝꯕꯤ ꯑꯣꯏꯅ ꯇꯧꯔꯗꯅ ꯁꯤꯗꯤ꯫" ꯑꯁꯨꯝꯅ ꯂꯣꯏꯕ ꯅꯥꯏꯗ꯭ꯔꯕ ꯆꯤꯟꯗꯥ ꯄꯥꯎꯗꯥꯅꯔꯤ ꯑꯁꯤ ꯈꯪꯂꯛꯄꯗꯒꯤ ꯈꯨꯜ ꯂꯩꯀꯥꯏꯒꯤ ꯃꯆꯤꯟ ꯆꯠꯄ ꯃꯤꯑꯣꯏ ꯈꯔ ꯑꯃꯅ ꯈꯥꯝꯖꯤꯜꯂꯤ꯫ ꯃꯤꯁꯤ ꯃꯤꯅꯥ ꯌꯥꯎꯔꯒ ꯈꯠꯅꯐꯝ ꯏꯔꯩ ꯂꯩꯇꯕꯗꯧꯅ" ꯑꯁꯤ ꯍꯥꯏꯗꯨꯅ ꯆꯩꯔꯝꯃꯤ꯫ ꯃꯈꯣꯏ ꯃꯁꯦꯜ ꯑꯗꯨ ꯇꯨꯃꯤꯟꯅ ꯂꯩꯅꯈ꯭ꯔꯦ꯫ ꯕꯤꯃꯣꯂꯥꯒꯤ ꯑꯁꯤꯕ ꯍꯛꯆꯥꯡ ꯑꯗꯨ ꯄꯨꯂꯤꯁꯀꯤ 407 ꯒꯥꯔꯤ ꯑꯃꯗ ꯍꯥꯞꯇꯨꯅ ꯄꯨꯈ꯭ꯔꯦ꯫ ꯅꯨꯃꯤꯠ ꯑꯗꯨꯃꯛꯇꯗ ꯄꯣꯁꯠꯃꯣꯔꯇꯦꯝ ꯇꯧꯔꯤ꯫ ꯄꯣꯁꯠꯃꯣꯔꯇꯦꯝ ꯔꯤꯄꯣꯔꯠꯇꯨꯗ ꯃꯁꯥ ꯃꯊꯟꯇ ꯁꯨꯏꯁꯥꯏꯗ ꯇꯧꯔꯒ ꯁꯤꯖꯕꯅꯤ ꯍꯥꯏꯗꯨꯅ ꯔꯤꯄꯣꯔꯠ ꯑꯗꯨꯗ ꯃꯌꯦꯛ ꯁꯦꯡꯅ ꯄꯜꯂꯤ꯫ ꯕꯤꯃꯣꯂꯥꯒꯤ ꯑꯁꯤꯕ ꯍꯛꯆꯥꯡ ꯑꯗꯨ ꯅꯨꯃꯤꯗꯥꯡ ꯋꯥꯏꯔꯝ ꯑꯗꯨꯗ ꯄꯣꯠꯂꯣꯏꯒꯗꯕꯒꯤ ꯁꯦꯝ ꯁꯥꯔꯤ꯫ ꯄꯣꯠꯂꯣꯏꯕ ꯑꯗꯨꯁꯨ ꯇꯣꯞꯅ ꯈꯨꯜꯒꯤ ꯃꯪ ꯑꯗꯨꯗꯒꯤ ꯅꯥꯊꯩꯔꯒ ꯑꯇꯣꯞꯄ ꯃꯐꯝ ꯑꯃꯗ ꯄꯣꯠꯂꯣꯏꯅꯕ ꯊꯧꯔꯥꯡ ꯇꯧꯔꯝꯃꯤ꯫ ꯄꯣꯠꯂꯣꯏꯗꯧꯔꯤꯕ ꯃꯐꯝ ꯑꯗꯨ ꯊꯔꯣꯒ ꯊꯝꯕꯥꯜꯒ ꯃꯆꯤꯟ ꯃꯅꯥꯎ ꯑꯅꯤ ꯑꯗꯨ ꯂꯩꯔꯤꯕ ꯑꯗꯨꯒꯗꯤ ꯏꯔꯥꯞ ꯂꯥꯞꯅꯗ꯭ꯔꯤ꯫ ꯊꯔꯣ ꯑꯃꯗꯤ ꯊꯝꯕꯥꯜ ꯑꯗꯨꯁꯨ ꯄꯣꯠꯂꯣꯏꯕ ꯑꯗꯨꯁꯨ ꯁꯔꯨꯛ ꯌꯥꯔꯤ꯫